ꯃꯌꯨꯝꯗꯨ ꯃꯥꯡꯗ ꯂꯩꯕ ꯎꯔꯦ꯫ ꯄꯤꯛꯇꯛ ꯆꯦꯡꯇꯛ ꯃꯄꯨ ꯃꯁꯨꯗ ꯂꯩꯕꯅꯤ, ꯔꯥꯁꯤ ꯂꯩꯅ, ꯏꯪꯅ ꯆꯤꯛꯅ, ꯋꯥꯠꯇ ꯄꯥꯗꯅ꯫ ꯍꯦꯃꯥꯒꯤ ꯃꯄꯨ ꯁꯅꯥꯍꯜ ꯀꯣꯂꯦꯖꯇ ꯄ꯭ꯔꯣꯐꯦꯁꯔ ꯑꯣꯏꯔꯝꯃꯤ, ꯀꯨꯏꯔꯦ ꯊꯕꯛꯇꯒꯤ ꯄꯣꯊꯥꯈꯤꯕꯗꯤ꯫ ꯁꯦꯜꯗ ꯃꯔꯜ ꯃꯊꯨꯝꯗ ꯑꯋꯥꯠꯄ ꯑꯃꯠꯇ ꯂꯩꯇꯦ꯫ ꯋꯥꯠꯂꯤꯕ ꯍꯥꯏꯕꯕꯨ ꯁꯅꯥꯍꯜꯅ ꯃꯤꯀꯨꯞ ꯈꯨꯗꯤꯡ ꯋꯥꯖꯔꯤꯕ ꯍꯥꯏꯕꯕꯨ ꯎꯄꯥꯡ ꯁꯨꯗ꯭ꯔꯕꯤ ꯁꯪꯁꯥꯔꯁꯤꯗ ꯃꯁꯨꯒꯤꯗꯤ ꯃꯥ ꯈꯛꯇꯅꯤ ꯂꯩꯔꯤꯕ, ꯃꯁꯨ ꯅꯨꯄꯤ ꯑꯗꯨ ꯈꯛꯀꯤꯅꯤ꯫ ꯒꯦꯠꯔꯣꯝꯗ ꯌꯦꯡ, ꯅꯤꯡꯊꯦꯝꯅ ꯅꯣꯛꯂꯗꯨꯅ ꯃꯈꯨꯠ ꯊꯤꯟꯈꯤ꯫ ꯃꯈꯨꯠ ꯅꯥꯝꯃꯅ ꯍꯦꯃꯥꯒꯤ ꯃꯈꯨꯠꯇꯣ ꯑꯗꯨꯃꯛ ꯁꯝꯕꯤꯔꯤ꯫ ꯊꯣꯏꯕꯤ ꯌꯦꯡꯉꯨꯗꯣ, ꯈꯜꯂꯕꯅꯤ ꯑꯩꯅ, ꯁꯨꯃꯥꯏꯅ ꯄꯨꯄꯨꯁꯨ ꯂꯩꯔꯝꯂꯅꯤꯅ꯫ ꯊꯣꯏꯕꯤ ꯌꯦꯡꯉꯨ, ꯀꯅꯥꯅꯣꯃꯅ ꯉꯥꯏ ꯂꯩꯔꯤ, ꯒꯦꯠ ꯃꯌꯥꯗ ꯂꯦꯞꯄꯒ꯫ ꯍꯦꯃꯥ ꯍꯧꯅ ꯃꯈꯨꯠꯇꯣ ꯅꯥꯝꯃ ꯋꯥꯡꯅ ꯊꯥꯡꯒꯠꯇꯨꯅ ꯍꯥꯏꯗꯨꯅ ꯂꯥꯎꯈꯤ, ꯄꯨꯄꯨ, ꯄꯨꯄꯨ, ꯑꯩ ꯂꯥꯛꯑꯦ꯫ ꯁꯅꯥꯍꯜꯒꯤ ꯃꯥꯏꯀꯩ ꯃꯀꯥ ꯂꯥꯝꯈꯤ, ꯃꯈ꯭ꯋꯥꯡ ꯀꯣꯜꯂꯞ ꯇꯧꯅ ꯉꯥꯍꯧ ꯉꯥꯍꯧ ꯆꯪꯁꯤꯜꯂꯛ ꯃꯈꯨꯠ ꯈꯠꯇꯨꯅ ꯃꯁꯨꯕꯨ ꯀꯧꯔꯤꯒꯨꯝꯅ꯫ ꯏꯁꯨ ꯊꯣꯏꯕꯤ, ꯀꯗꯥꯏꯗ ꯆꯠꯂꯨꯏꯕ ꯍꯥ? ꯅꯪꯕꯨ ꯑꯗꯨꯝ ꯑꯩꯉꯣꯟꯗ ꯋꯥ ꯍꯥꯏꯔꯝꯗꯕ, ꯅꯇꯣꯝꯇ ꯆꯠꯊꯣꯛꯄ ꯌꯥꯗꯦ, ꯄꯨꯄꯨꯅ ꯍꯥꯏꯕꯁꯦ ꯇꯥꯗ꯭ꯔꯤꯁꯦ ꯀꯔꯤꯒꯤꯅꯣꯅꯦ? ꯅꯤꯡꯊꯦꯝꯅ ꯍꯦꯃꯥꯕꯨ ꯄꯨꯔꯛꯇꯨꯅ ꯁꯅꯥꯍꯜꯒꯤ ꯃꯅꯥꯛꯇ ꯂꯦꯞꯄꯤ꯫ ꯄꯨꯄꯨ, ꯊꯣꯏꯕꯤꯁꯦ ꯑꯩꯒ ꯆꯠꯃꯤꯟꯅꯔꯨꯕꯅꯤ, ꯄꯨꯄꯨꯒꯤ ꯑꯆꯥꯄꯣꯠ ꯂꯩꯅꯤ ꯍꯥꯏꯗꯅ, ꯁꯤꯗ ꯑꯩ ꯂꯥꯛꯄ ꯉꯥꯏꯗꯨꯅ ꯂꯩꯔꯝꯂꯤꯕꯅꯤ ꯃꯥꯁꯦ꯫ ꯐꯔꯦ ꯐꯔꯦ, ꯍꯌꯦꯡꯈꯩꯗꯤ ꯍꯥꯏꯔꯝꯂꯒ ꯆꯠꯂꯨꯅꯦ ꯁꯨ ꯊꯣꯏꯕꯤ꯫ ꯀꯗꯥꯏ ꯀꯗꯥꯏ, ꯄꯨꯄꯨꯅꯅꯦ ꯈꯨꯠꯇꯣ ꯁꯝꯕꯤꯒꯦꯁꯦ, ꯏꯁꯨꯗꯤ ꯃꯔꯝ ꯌꯥꯝꯅ ꯃꯣꯛꯂꯦ꯫ ꯄꯨꯄꯨꯒꯤ ꯑꯆꯥꯄꯣꯠꯀ ꯌꯥꯝꯅ ꯂꯩꯔꯛꯑꯦꯅꯦ, ꯇꯧꯔꯤꯁꯤ ꯌꯦꯡꯉꯨꯅꯦ ꯃꯁꯤꯕꯣ꯫ ꯅꯤꯡꯊꯦꯝꯒꯤ ꯃꯈꯨꯠ ꯊꯥꯗꯣꯛꯂꯝ ꯍꯦꯃꯥꯅ ꯃꯄꯨꯒꯤ ꯏꯈꯨꯏ ꯈꯨꯏꯖꯜꯂꯕ ꯃꯈꯨꯠ ꯅꯥꯝꯃꯒꯤ ꯈꯨꯠꯁꯥꯁꯤꯡ ꯑꯗꯨꯗ ꯄꯥꯏꯁꯤꯟꯈꯤ꯫ ꯇꯥꯃꯣꯆꯧꯒꯤꯁꯨ ꯋꯥꯇꯤꯟ ꯂꯩꯔꯛꯏ, ꯗꯗꯥ ꯌꯨꯝꯊꯦꯝꯅ ꯃꯨꯟꯒꯦ ꯇꯧꯔꯤꯕ꯫ ꯍꯥꯏ, ꯑꯗꯨꯝ ꯀꯧꯒꯅꯨꯅꯦ ꯅꯕꯨꯡꯗ ꯅꯪꯕꯣ, ꯊꯣꯏꯕꯤ ꯇꯧꯍꯩꯗꯦꯅꯦ꯫ ꯅꯤꯡꯊꯦꯝ ꯃꯉꯛ ꯆꯦꯞꯊꯔꯞ ꯍꯦꯃꯥꯗ ꯌꯦꯡ ꯅꯣꯛꯂꯛꯏ, ꯀꯧꯖꯁꯅꯨꯗ ꯄꯨꯄꯨ, ꯄꯥꯔꯤꯕꯨ ꯀꯗꯣꯝꯗ ꯂꯩꯈꯤꯕꯒꯦ? ꯃꯄꯨꯅ ꯈꯨꯝꯕꯒ ꯅꯪꯗꯦ ꯍꯦꯃꯥꯅ ꯁꯠ ꯍꯥꯏꯔꯛꯄꯅ ꯍꯥꯜꯂꯤ꯫ ꯂꯥꯏꯔꯤꯛ ꯄꯥꯍꯧꯔꯤꯌꯦ ꯑꯩꯈꯣꯏ ꯇꯥꯃꯣꯆꯧꯗꯤ, ꯉꯁꯥꯏ ꯑꯌꯨꯛ ꯉꯟꯇꯥꯗꯒꯤ꯫ ꯑꯩꯅ ꯉꯁꯥꯏꯅꯦ ꯃꯥꯕꯨ ꯇꯨꯃꯤꯟꯅ ꯌꯦꯡꯂꯨꯏꯕ, ꯃꯥꯗꯤ ꯑꯩ ꯂꯥꯛꯑꯦ ꯈꯪꯉꯝꯃꯣꯏ ꯀꯩꯁꯨ꯫ ꯃꯁꯨꯒꯤ ꯃꯇꯧ ꯄꯨꯝꯕ ꯌꯦꯡꯖ ꯁꯅꯥꯍꯜꯅ ꯄꯪꯅꯣꯛꯇ ꯅꯣꯛꯆꯩ꯫ ꯃꯔꯝ ꯃꯣꯛꯏ ꯑꯩꯒꯤ ꯊꯣꯏꯕꯤꯗꯤ, ꯀꯗꯥꯏ ꯄꯨꯄꯨꯅ ꯆꯥ ꯂꯣꯜꯂꯝꯃꯤ, ꯂꯥꯎ ꯂꯥꯎ ꯅꯤꯡꯊꯦꯝ, ꯅꯪ ꯃꯔꯨꯞꯀꯤ ꯃꯅꯥꯛꯇ ꯈꯔ ꯈꯔ ꯇꯣꯏꯅ ꯇꯣꯏꯅ ꯂꯥꯛꯄꯤꯌꯨꯅꯦ꯫ ꯃꯌꯨꯝꯗꯒꯤꯒ ꯂꯥꯞꯅ ꯂꯩꯕꯅꯦ, ꯂꯩꯀꯥꯏꯁꯤꯗ ꯃꯥꯒꯤꯗꯤ ꯈꯪꯅ ꯆꯥꯟꯅꯕꯁꯨ ꯂꯩꯖꯕ ꯅꯠꯇꯦ ꯄꯥꯔꯤꯗꯤ, ꯅꯪꯅ ꯑꯁꯨꯝꯅ ꯈꯔ ꯈꯔ ꯇꯣꯏꯅ ꯂꯥꯛꯄꯤꯗꯧꯅꯤꯀꯣ꯫ ꯍꯣꯏ ꯄꯨꯄꯨ꯫ ꯍꯩ ꯊꯣꯏꯕꯤ, ꯁ꯭ꯀꯨꯜ ꯆꯠꯂꯣꯏꯗ꯭ꯔꯥ ꯅꯪꯗꯤ? ꯆꯠꯅꯤꯡꯗ꯭ꯔꯦ ꯄꯨꯄꯨ, ꯑꯩ ꯉꯁꯤ ꯁ꯭ꯀꯨꯜ ꯆꯠꯂꯔꯣꯏꯒꯦꯀꯣ꯫ ꯀꯔꯤꯒꯤꯅꯣꯅꯦ ꯏꯁꯨꯊꯣꯏ? ꯑꯣꯖꯥꯅ ꯄꯔꯥ ꯐꯥꯔꯛꯑꯣ ꯍꯥꯏ, ꯑꯩꯅ ꯄꯥꯕꯤꯗ꯭ꯔꯦ, ꯍꯣꯔꯦꯟ ꯍꯪꯂꯛꯄꯗ ꯑꯩꯗꯤ ꯈꯨꯝꯕ ꯉꯝꯂꯔꯣꯏ, ꯑꯣꯖꯥꯅ ꯐꯨꯒꯦꯅ ꯍꯥꯏꯔꯛꯂꯅꯤ, ꯑꯩ ꯀꯤꯖꯔꯦ ꯄꯨꯄꯨ ꯀꯣ, ꯆꯠꯂꯔꯣꯏꯒꯦꯕ ꯉꯁꯤꯗꯪ ꯀꯣ ꯄꯨꯄꯨ ꯀꯣ꯫ ꯍꯣꯏ ꯍꯣꯏ ꯍꯣꯏ, ꯑꯗꯨ ꯊꯣꯏꯕꯤ ꯁ꯭ꯀꯨꯜ ꯂꯦꯞꯄꯗꯤ ꯐꯠꯇꯕꯅꯤꯅꯦ꯫ ꯍꯣꯏ ꯃꯤ, ꯍꯌꯦꯡ ꯆꯠꯇꯣꯏꯅꯦ꯫ ꯌꯨꯝꯔꯣꯝꯗꯅꯦ ꯆꯪꯉꯨꯁꯦ, ꯂꯥꯏꯔꯤꯛ ꯉꯥꯏꯍꯥꯛ ꯄꯥꯊꯣꯛꯎ, ꯁ꯭ꯀꯨꯜ ꯆꯠꯇ꯭ꯔꯕꯗꯤ ꯄꯔꯥ ꯍꯥꯏꯕꯗꯣ ꯉꯁꯤ ꯐꯥꯗꯣꯛꯎꯔꯣ꯫ ꯇꯥꯃꯣꯆꯧꯒꯤ ꯑꯆꯥꯄꯣꯠ ꯄꯤꯔꯨꯒꯦ ꯑꯩ, ꯂꯥꯏꯔꯤꯛꯇꯤ ꯑꯔꯥꯏꯕꯅꯤ, ꯑꯩꯗꯤ ꯂꯥꯏꯔꯤꯛ ꯍꯩꯇ꯭ꯔꯁꯨ ꯌꯥꯔꯦ ꯄꯨꯄꯨ꯫ ꯍꯦꯃꯥ ꯏꯃꯨꯡꯂꯣꯝꯗ ꯆꯦꯟꯁꯤꯟꯈꯤ꯫ ꯁꯅꯥꯍꯜ ꯆꯠꯂꯝꯕ ꯆꯞꯂꯦꯞ ꯃꯁꯨꯕꯨ ꯌꯦꯡꯖꯍꯧꯏ꯫ ꯇꯧꯔꯤꯕꯁꯤ ꯌꯦꯡꯉꯨꯅꯦ, ꯊꯣꯏꯕꯤ ꯇꯞꯅ ꯆꯠꯂꯨꯅꯦ ꯅꯪꯕꯣ, ꯆꯦꯟꯈꯤꯅꯨꯅꯦ, ꯇꯨꯁꯟꯗꯅ ꯁꯣꯛꯄ ꯇꯥꯏ꯫ ꯇꯥꯗꯦꯅꯦ ꯍꯩꯃꯨꯁꯦ꯫ ꯅꯤꯡꯊꯦꯝꯁꯨ ꯍꯦꯃꯥꯕꯨ ꯌꯦꯡꯍꯧꯏ꯫ ꯄꯨꯄꯨ, ꯑꯩꯁꯨ ꯄꯥꯔꯤꯒꯤ ꯃꯅꯥꯛꯇ ꯑꯃꯨꯛꯇ ꯆꯪꯖꯔꯨꯈꯤꯒꯦ꯫ ꯍꯣꯏ ꯍꯣꯏ꯫ ꯍꯩ ꯅꯤꯡꯊꯦꯝ, ꯉꯥꯏꯈꯣꯅꯦ ꯅꯪꯕꯨ ꯑꯃꯨꯛꯇ꯫ ꯌꯦꯡꯉꯣꯏ, ꯅꯪ ꯃꯔꯨꯞꯁꯦ ꯋꯥ ꯀꯌꯥ ꯉꯥꯡꯗꯦꯅꯦ, ꯑꯩꯅ ꯋꯥ ꯍꯪꯂꯒ ꯈꯛ ꯋꯥꯍꯩ ꯑꯃꯅꯤ ꯈꯛ ꯈꯨꯝꯂꯛꯏ, ꯋꯥ ꯍꯥꯏꯔꯨꯗ꯭ꯔꯤ, ꯇꯨꯃꯤꯟꯅꯇ ꯃꯇꯣꯝꯇ ꯄꯪꯂꯩꯗ ꯂꯩꯈꯤꯅꯤ꯫ ꯃꯥꯒꯤ ꯂꯥꯏꯔꯤꯛ ꯇꯝꯕꯗ ꯑꯋꯥꯠ ꯑꯄꯥ ꯀꯔꯤ ꯂꯩ ꯍꯪꯒꯅꯤ, ꯀꯔꯤꯁꯨ ꯋꯥꯠꯇꯦ ꯈꯨꯝꯃꯤꯅꯦ꯫ ꯅꯪꯅꯅꯦ ꯃꯥꯒꯤ ꯑꯋꯥꯠ ꯑꯄꯥ ꯀꯔꯤ ꯀꯔꯤꯅꯣ ꯍꯥꯏꯕꯗꯣ ꯈꯔ ꯑꯃꯨꯛꯇ ꯍꯪꯗꯣꯛꯎ, ꯃꯕꯨꯛꯄꯨ ꯌꯥꯝꯅ ꯂꯨꯏꯅꯦ ꯅꯪꯒꯤ ꯃꯔꯨꯞ ꯄꯥꯔꯤꯁꯦ, ꯑꯉꯥꯡ ꯃꯇꯤꯛ ꯅꯠꯇꯅ꯫ ꯅꯤꯡꯊꯦꯝ ꯇꯧꯐꯝ ꯈꯪꯗ ꯈꯨꯝꯃꯤ, ꯄꯨꯄꯨ ꯃꯁꯥꯒꯤꯅꯤꯗ꯫ ꯍꯣꯏ ꯑꯩ ꯍꯪꯂꯛꯀꯦ, ꯃꯥꯕꯨ ꯀꯣꯂꯦꯖ ꯆꯠꯂꯣꯏ ꯍꯥꯏꯕ꯭ꯔꯣ ꯉꯁꯤꯁꯦ? ꯈꯪꯗꯦꯅꯦ, ꯅꯪꯅ ꯈꯔ ꯍꯪꯉꯨ, ꯆꯥꯛ ꯆꯥꯔꯒ ꯍꯟꯈꯣꯀꯣ ꯅꯤꯡꯊꯦꯝ, ꯆꯠꯈꯤꯗ꯭ꯔꯤꯉꯩꯗꯅꯦ ꯑꯩꯒꯤ ꯏꯅꯥꯛꯇ ꯑꯃꯨꯛꯇ ꯆꯪꯂꯛꯑꯝꯃꯨ꯫ ꯃꯌꯨꯝꯃꯛꯇꯨꯗ ꯃꯌꯨꯝ ꯅꯠꯇ꯭ꯔꯒꯨꯝ ꯃꯤꯒꯤ ꯃꯌꯨꯝꯗ ꯇꯨꯃꯤꯟꯅꯒ ꯍꯨꯔꯥꯟ ꯂꯣꯅꯥꯗ ꯆꯪꯂꯛꯂꯤꯕꯗꯣ ꯃꯉꯥꯏꯈ꯭ꯔꯦ꯫ ꯅꯨꯄꯤ ꯃꯆꯥꯗꯣ ꯇꯞꯐꯤꯡ ꯇꯞꯐꯤꯡ ꯂꯥꯛꯑꯝꯕꯁꯨ ꯀꯥꯗꯨꯒꯤ ꯊꯣꯡ ꯃꯌꯥ ꯌꯧꯁꯤꯟꯈꯤꯕꯗꯨꯗꯗꯤ ꯈꯣꯡꯊꯥꯡꯗꯣ ꯇꯞꯊꯩ꯫
Samilna henkiri ma lai habigi thongjinda lepi manungda ma lairangani dako matomda pangiri kai maram chada mathanata irang pangtauda tawi ngarangi ngakha school da skirt setuna nungtigi managanda bega chobo maposin school kari bi soinawado tasing nabo nungsi masak khangi ba haibudura masamana makhuna mana sasanantha ngaktuda pangsemna semi tawfum khangragumni madawado thongado makun machamana namduna yengi manungda puna nonsinna maledana phanadum phare kain thongdu yamwana makol kanna thokandana hangdui ahanbada makok machado hana listen yengluba momon hena gumnoki khazai anido purana ngangsile kaisa tawda sadana makungna makansinki magi manungda masadu yauki leramni ko madi aigi lemjabase aigi maramokpase aigi sakfajaba rasi leiba aigi nupa oidamni ko asigi laik ta ngausaba matamgi irang machira ma phawa yausada nupa ase aise laiba phaidako khoi puwa se asuk phaidako khoidani yengse yengli haidi nupa mana hanagum khanglabuso khangsinabidi tolida hemanangi miding lamin bisingado ngak tumi lepi aduga matomta magi haunabi murumurum laik pamandana sigi bitari agi nupasi saide kai sujade mina ko su khumbiroi lubasi koiba kaso dada yung thengi matungina tuna khara chamina ba yaban gyan thongna ta de ko nangse yang lakte ni khum lakte fana kuina malai manakta lepi mabu yengli khangange honaja nupi machaduna ingitpi khonjelna matauna adubu pari machilengu kobadi maya khedri thawdunungna saba mutira nangbo nateda aduga karigi natawsing aduna aduk minungsi leitabanu hema khara ping mabuklude machil makha yangi hainingwa mabuk manungda losinduna kuina thamba hainajadaba nupi machani hera aina haiba wanangdi taramlaroi khanglamaroi khanan badare khankibana khali hauna khanga heri tadabro kaino ni ngasai degi aham aha lising lak tawise manase pangpang da pangsinai ne tamuchau ho tamuchau khumlakte ni tamuchau sukeng tini napang siri marul su maming dagi ni thogliba se laik paba waram lani nangi ne tu yengu nahangi watin ahaubudo si loine nangi ni loine chau ko se sida thamage ngak su pothawo laik pamandana ngauduna chakhiba tare tamuchau tadabro khumdini adu phawba nupa madi murdi oiri hema kholai khonda do khenaba lehendana prabab jangsin makuna parakliba plate macha amagi mathakta cha cup ama paiduna purakliba do parigi larik thamliba table machi tu pop thami hoine larik thawai yauna paradi ko aina mina ko busatana de haben adu tamucha aidi larik phanyam parasu mina haibawa pupu koina haibawa harpasu loina tai thawai yauna paba wai peni ko igise ko khumuyade machi lengdi mudiyado hema mangak cheptha parina muna yengduna lariba mamangda table machi aduda thamliba hangdoktuna lariba larik aduga lamai adugada muna yeng paro ado cha sengkini ko dada yung thimsula hawi pupuga wari sahuri ozana para hangni hai ai para phadabagi school ngachi chalaroge ko chalu hairo khomdini ado tamucho aina larik asuk haitrise larik kitadi takpiba yaban nungtige nadrasu marak ta ngahang khumdi amuktang yengbirakpadi yaidana tamucho murti ado hojik phawba machilengu mayade pet haidoi hemado khumningdra tokcho larik yamna pabado maramdi yamna moi ado nasa sokani cha se kauni ko watindo roko side use dada yung themladi mana loina cha thok pikhrani ai chale ai thoe ko chakla ma gai ro ko
ꯀꯣꯀꯣ ꯇꯟꯖꯥꯗꯨꯗ ꯊꯣꯡꯗꯣ ꯍꯥꯡꯗꯣꯔꯛꯏ ꯍꯦꯃꯥꯅ ꯐꯠꯅꯤꯡꯊꯣꯛꯏ ꯍꯩ ꯁ꯭ꯋꯥꯏꯁꯤꯗ ꯑꯃꯨꯛ ꯆꯣꯔꯣꯜ ꯂꯣꯏ ꯂꯩꯔꯕ꯭ꯔꯥ ꯏꯆꯜ ꯊꯣꯏꯕꯤ ꯍꯦꯃꯥꯅ ꯃꯈꯨꯠ ꯃꯆꯤꯟꯕꯥꯟꯗ ꯇꯨꯃꯤꯟ ꯂꯩꯌꯨ ꯍꯥꯏꯒꯨꯝ ꯏꯪꯒꯤꯠ ꯇꯧꯏ ꯅꯤꯡꯊꯦꯝꯅ ꯆꯪꯁꯤꯜꯂꯛꯇꯨꯅ ꯃꯅꯥꯛꯇ ꯂꯦꯞꯂꯛꯄꯒ ꯃꯆꯤꯟꯅ ꯊꯝꯂꯕ ꯃꯈꯨꯠꯇꯣ ꯂꯧꯊꯣꯛꯇꯨꯅ ꯈꯣꯟꯖꯦꯜ ꯄꯤꯛꯊꯅ ꯍꯥꯏꯔꯤ ꯍꯩ ꯋꯥ ꯀꯟꯅ ꯉꯥꯡꯒꯅꯨ ꯅꯅꯥꯏ ꯌꯨꯝꯊꯦꯝ ꯅꯪ ꯑꯩꯈꯣꯏ ꯇꯥꯃꯣꯆꯧ ꯂꯥꯏꯔꯤꯛ ꯊꯋꯥꯏ ꯌꯥꯎꯅ ꯄꯥꯔꯤ ꯂꯥꯡꯒꯅꯨꯀꯣ ꯃꯃꯥꯏ ꯃꯆꯥꯗꯨ ꯂꯩꯊꯣꯛꯈꯤ ꯃꯐꯝꯗꯗꯤ ꯃꯨꯔꯇꯤ ꯑꯣꯏꯈ꯭ꯔꯕ ꯂꯝꯂꯥꯟꯕꯗꯨꯗ ꯃꯤꯀꯨꯞ ꯈꯔ ꯌꯦꯡꯖꯔꯝꯃꯤ ꯍꯦꯃꯥ ꯀꯩꯁꯨ ꯍꯥꯏꯔꯝꯗ ꯀꯥꯗꯨꯗꯒꯤ ꯇꯞꯅ ꯊꯣꯛꯈꯤ ꯂꯥꯡꯕ ꯃꯈꯣꯜ ꯀꯟꯅ ꯊꯣꯛꯍꯟꯕ ꯌꯥꯗꯦ ꯃꯇꯥꯒꯨꯝ ꯈꯨꯅꯤꯡ ꯀꯥꯡꯗꯅ ꯅꯤꯡꯊꯦꯝꯅ ꯃꯇꯧ ꯑꯗꯣ ꯌꯦꯡꯅ ꯇꯦꯕꯜ ꯃꯅꯥꯛꯇ ꯊꯥꯔꯤꯕ ꯐꯃꯨꯡ ꯃꯆꯤꯗꯨꯗ ꯉꯦꯛ ꯐꯝꯊꯩ ꯄꯥꯔꯤꯗ ꯐꯩꯖꯩ ꯑꯃ ꯌꯦꯡꯂꯛꯏ ꯅꯪꯕꯨ ꯁꯤꯗ ꯂꯩꯕꯁꯦ ꯍꯩꯅꯔꯤꯕ꯭ꯔꯣ ꯍꯥꯃ ꯁꯣꯏ ꯅꯪꯕꯨ ꯌꯥꯝ ꯋꯥꯔꯕ꯭ꯔꯅꯦ ꯍꯧꯖꯤꯛꯇꯗ ꯃꯨꯔꯇꯤ ꯑꯗꯣ ꯑꯍꯤꯡꯕ ꯃꯤ ꯑꯣꯜꯂꯛꯏ ꯁꯣꯔ ꯁꯥꯡꯅ ꯍꯣꯟꯗꯣꯛꯏ ꯂꯥꯏꯔꯤꯛꯇ ꯌꯦꯡꯂꯝꯕ ꯃꯃꯤꯠ ꯑꯅꯤꯗꯣ ꯅꯤꯡꯊꯦꯝꯗ ꯑꯣꯟꯁꯤꯜꯂꯛꯏ ꯃꯈꯨꯠꯅ ꯑꯃꯅ ꯃꯃꯥꯏ ꯃꯁꯝ ꯑꯗꯣ ꯄꯨꯂꯞ ꯑꯃꯨꯛꯇꯪ ꯅꯥꯟꯊꯩ ꯃꯔꯣꯜ ꯊꯣꯛꯂꯛꯏ ꯃꯨꯔꯇꯤ ꯑꯗꯣ ꯆꯥ ꯊꯧꯁꯦ ꯊꯦꯝꯕ ꯅꯪꯒꯤꯅꯦꯅ ꯄꯤꯔꯝꯂꯤꯕ ꯅꯠꯇ꯭ꯔꯣ ꯑꯩꯒꯤꯁꯨ ꯅꯠꯇꯅ ꯑꯗꯨꯗꯤ ꯍꯩꯅꯗꯦꯗꯩ ꯀꯔꯤꯒꯤꯅꯣꯅꯦ ꯍꯩꯅꯗ꯭ꯔꯤꯗꯨꯅ ꯆꯥꯁꯤ ꯊꯛꯑꯔꯣꯏ ꯍꯥꯏꯔꯤꯔꯣ ꯊꯛꯇꯦꯗ ꯑꯃꯨꯛꯐꯥꯎ ꯉꯁꯤꯁꯨ ꯊꯛꯑꯣꯏ ꯑꯗꯨꯒ ꯂꯧꯔꯤꯁꯤꯅ ꯀꯔꯤꯒꯤ ꯊꯛꯅꯤꯡꯗ꯭ꯔꯗꯤ ꯄꯤꯊꯣꯛꯄ ꯌꯥꯗ꯭ꯔꯣ ꯌꯥꯗꯕꯩꯅꯤ ꯄꯥꯔꯤꯒꯤ ꯃꯌꯦꯛ ꯁꯦꯡꯗꯕ ꯄꯥꯎꯈꯨꯝ ꯑꯗꯨꯗ ꯅꯤꯡꯊꯦꯝꯗꯤ ꯐꯃꯨꯡꯒꯤ ꯃꯣꯟ ꯑꯗꯣ ꯆꯤꯡꯁꯤꯟ ꯃꯀꯣꯛ ꯑꯗꯣ ꯉꯥꯊ ꯃꯁꯥꯗꯣ ꯅꯦꯅꯥ ꯇꯥꯅ ꯍꯤꯞꯄꯣꯏ ꯀꯩꯕꯣꯏ ꯑꯁꯦꯡꯒꯤ ꯅꯍꯥꯟꯗꯤ ꯋꯥꯇꯤꯟ ꯄꯤꯕ ꯆꯥꯏ ꯍꯥꯏꯗꯨꯗꯤ ꯊꯣꯏꯕꯤꯅ ꯄꯥꯎ ꯀꯣꯏꯗꯝ ꯇꯝꯂꯛꯏ ꯃꯥ ꯌꯥꯝꯅ ꯍꯔꯥꯎꯏ ꯅꯪꯅ ꯋꯥꯇꯤꯟ ꯆꯥꯔꯦꯅ ꯍꯧꯖꯤꯛꯁꯨ ꯅꯪꯅ ꯄꯥꯝꯖꯩ ꯈꯟꯗꯅ ꯋꯥꯇꯤꯟꯗꯣ ꯑꯥ ꯇꯥꯅ ꯆꯠꯇꯅ ꯂꯩꯔꯨꯔꯒꯅꯦ ꯁꯤꯗ ꯊꯅꯝꯃꯤꯁꯤꯅꯤ ꯑꯁꯤꯗ ꯆꯥꯔꯔꯣꯏ ꯍꯥꯏꯔꯤꯕ꯭ꯔꯣ ꯄꯥꯔꯤ ꯍꯩꯅꯤꯡꯗꯅ ꯅꯣꯛꯈꯤ ꯍꯩꯃꯥ ꯅꯣꯛꯄꯒꯁꯨ ꯍꯩꯔꯝꯃꯤꯅ ꯅꯨꯄꯤ ꯑꯁꯤꯗꯤ ꯅꯍꯥꯟꯗꯤ ꯃꯕꯣꯛ ꯂꯥꯛꯏ ꯃꯥꯒꯤ ꯃꯃꯥꯡꯗ ꯌꯥꯗꯕꯒꯤ ꯆꯥꯛꯈꯤꯕꯅꯤ ꯈꯪꯗ꯭ꯔꯦꯗ ꯅꯪꯒꯤꯅ ꯄꯨꯟꯁꯤꯁꯦ ꯌꯥꯝ ꯇꯣꯜꯂꯦꯗ ꯄꯥꯔꯤ ꯇꯣꯟꯕꯗꯒꯤ ꯇꯣꯜꯂꯕ ꯇꯣꯜꯂꯝꯨꯗꯧꯅ ꯍꯤꯡꯂꯩꯅꯦꯀꯣ ꯀꯥꯏ ꯆꯥꯁꯤ ꯃꯍꯥꯎ ꯌꯦꯡꯒꯦ ꯄꯨꯄꯨꯅꯗꯤ ꯃꯥꯒ ꯆꯥ ꯊꯛꯃꯤꯟꯅꯁꯦ ꯍꯥꯏꯗꯅ ꯀꯧꯍꯧꯕꯅꯤ ꯑꯩꯅ ꯑꯔꯨꯕ ꯋꯥ ꯑꯃ ꯂꯩ ꯍꯥꯏꯁꯤꯟꯅꯗꯨꯅ ꯁꯤꯗ ꯆꯦꯜꯂꯛꯏꯕꯁꯤꯅꯤ ꯃꯁꯥꯗꯣ ꯐꯠ ꯑꯃꯨꯛ ꯅꯣꯟꯊꯈꯤ ꯆꯥ ꯀꯞꯇꯣ ꯇꯞ ꯂꯥꯝꯃꯒ ꯂꯧꯈꯤ ꯁꯥꯡꯅ ꯑꯃꯨꯛꯇꯪ ꯆꯤꯡꯗꯨꯅ ꯅꯤꯡꯊꯦꯝꯅ ꯊꯛꯈꯤ ꯄꯦꯟꯖꯅ ꯍꯥꯏꯈꯤ ꯏꯁ ꯌꯥꯝ ꯍꯥꯎꯏꯅꯦ ꯍꯥꯎꯏꯕꯨ ꯋꯥꯇꯤꯟꯁꯤꯁꯨ ꯆꯥꯊꯣꯛꯀꯦ ꯍꯥꯎꯏ ꯁꯤꯃꯁꯨ ꯄꯥꯔꯤ ꯅꯤꯡꯊꯦꯝꯗ ꯃꯃꯤꯠ ꯀꯨꯞꯇ ꯉꯥꯏꯍꯥꯛ ꯌꯦꯡꯂꯒ ꯂꯩ ꯊꯦꯝꯕ ꯍꯥꯎꯅꯦ ꯑꯩ ꯃꯐꯝꯁꯤꯗ ꯂꯩꯅꯤꯡꯗ꯭ꯔꯤ ꯁꯤꯗ ꯂꯩꯇ꯭ꯔꯗꯤ ꯅꯪ ꯀꯗꯥꯏꯗ ꯂꯩꯗꯧꯔꯤ ꯑꯃ ꯍꯦꯛꯇ ꯀꯧꯕ ꯃꯐꯝꯁꯨ ꯂꯩꯔꯣꯏꯅꯦ ꯃꯥꯁꯨ ꯅꯪꯕꯣ ꯁꯤꯗ ꯂꯩꯕꯁꯦ ꯑꯁꯨꯛ ꯅꯨꯡꯉꯥꯏꯔꯤꯁꯤꯗꯤ ꯅꯠꯇ꯭ꯔꯒ ꯅꯪꯕꯨ ꯂꯥꯏꯔꯤꯛ ꯄꯥꯕ ꯌꯥꯗ꯭ꯔꯕꯣꯅꯦ ꯌꯥꯏꯗ ꯑꯦ ꯌꯥꯔꯦꯍꯦ ꯄꯩꯁꯥ ꯁꯤꯀꯤ ꯑꯃꯁꯨ ꯇꯤꯡꯗꯕ ꯆꯥꯅ ꯊꯛꯅꯕꯁꯨ ꯑꯋꯥꯠꯄ ꯂꯩꯇꯦ ꯑꯍꯥꯎ ꯑꯍꯥꯎꯕ ꯉꯥꯛꯇ ꯅꯪꯒꯤ ꯑꯋꯥꯠꯄ ꯄꯨꯝꯕ ꯄꯨꯄꯨꯅ ꯌꯦꯡꯁꯤꯟꯕꯤꯔꯤ ꯍꯧꯖꯤꯛꯇꯁꯨ ꯅꯪꯒꯤ ꯀꯔꯤ ꯀꯔꯤ ꯋꯥꯠꯂꯤ ꯍꯪꯉꯛꯎ ꯍꯥꯏꯔꯤ ꯄꯨꯄꯨꯅ ꯁꯤꯗꯁꯨ ꯅꯠꯇꯦ ꯊꯣꯏꯕꯤ ꯂꯩꯔꯤ ꯅꯪꯒꯤ ꯁꯦꯕꯥ ꯇꯧꯔꯤ ꯅꯐꯤ ꯑꯃꯣꯠꯄ ꯁꯨꯕꯤꯔꯝꯃꯤ ꯀꯔꯤ ꯆꯥꯔꯤ ꯀꯔꯤ ꯊꯛꯂꯤ ꯌꯦꯡꯁꯤꯟꯕꯤꯔꯤ ꯑꯋꯥꯠꯄ ꯁꯦꯜ ꯃꯇꯦꯡ ꯄꯥꯡꯕꯤꯔꯤ ꯀꯣꯂꯦꯖ ꯇꯝꯕꯗ ꯆꯪꯕ ꯁꯦꯜ ꯄꯨꯝꯕ ꯄꯨꯄꯨꯅ ꯄꯨꯊꯣꯛꯄꯤꯔꯤ ꯀꯔꯤ ꯅꯨꯡꯉꯥꯏꯇ꯭ꯔꯤꯅꯣ ꯁꯤꯗ ꯑꯗꯨꯒꯤꯅꯤ ꯑꯩꯅ ꯁꯤꯗ ꯂꯩꯅꯤꯡꯗ꯭ꯔꯦ ꯍꯥꯏꯔꯤꯁꯦ ꯈꯪꯗꯦ ꯑꯩ ꯃꯐꯝꯁꯦ ꯊꯥꯗꯣꯛꯅꯤꯡꯉꯤ ꯑꯦ ꯀꯥꯏꯗ ꯂꯩꯗꯣꯏꯕ ꯀꯣꯂꯦꯖ ꯇꯝꯕ ꯇꯣꯛꯅꯤꯡꯉꯕꯣ ꯑꯃꯨꯛꯁꯨ ꯄꯥꯔꯤ ꯍꯩꯅꯤꯡꯗꯅ ꯅꯣꯛꯈꯤ ꯁꯦꯜ ꯂꯩꯇ꯭ꯔꯒ ꯂꯥꯏꯔꯤꯛ ꯇꯝꯕ ꯇꯣꯛꯄ ꯇꯥꯕꯅꯤ ꯁꯨꯃꯥꯏꯅ ꯃꯤꯉꯣꯟꯗ ꯇꯥꯡꯗꯨꯅ ꯍꯤꯡꯕ ꯑꯩ ꯍꯩꯅꯗꯦꯗ ꯅꯪꯅ ꯍꯌꯦꯡ ꯃꯇꯤꯛ ꯆꯥꯔꯒ ꯄꯨꯄꯨꯍꯣꯏꯒꯤ ꯂꯃꯟ ꯄꯨꯝꯕ ꯂꯣꯏꯅ ꯁꯤꯡꯉꯨ ꯀꯩꯅꯣ ꯍꯧꯖꯤꯛꯇꯤ ꯌꯥꯅ ꯌꯥꯅꯕ ꯂꯩꯀꯣ ꯆꯥꯁꯦ ꯂꯣꯏꯈ꯭ꯔꯦ ꯂꯩꯍꯧꯗ꯭ꯔꯖꯥꯠꯂꯥ ꯍꯥꯎꯏꯅꯤ ꯅꯪꯗꯤ ꯃꯍꯥꯎ ꯈꯪꯖꯔꯝꯃꯣꯏ ꯊꯣꯏꯕꯤꯅ ꯅꯪꯒꯤꯗꯃꯛ ꯂꯣꯜꯂꯛꯄ ꯆꯥ ꯑꯁꯤꯒꯤ ꯃꯍꯥꯎꯗꯤ ꯑꯩ ꯈꯛꯅ ꯈꯪꯂꯦꯗꯣ ꯊꯦꯝꯕ ꯐꯥꯒꯤ ꯅꯠꯇꯦ ꯅꯪ ꯑꯩꯈꯣই ꯃꯕꯣꯛꯇꯣ ꯋꯥꯔꯤ ꯑꯃꯨꯛꯇ ꯁꯥꯎ ꯒ꯭ꯌꯥꯟ ꯇꯥꯅ ꯐꯖꯅ ꯃꯥꯅ ꯁꯤꯜꯂꯤꯕꯁꯤꯡꯁꯤ ꯑꯩ ꯌꯥꯝ ꯍꯩꯅꯗ꯭ꯔꯦ ꯍꯦꯔꯥ ꯄꯥꯡꯗꯕ ꯇꯧꯅꯨꯗ ꯅꯨꯄꯥ ꯃꯥꯟꯗꯦꯍꯦ ꯃꯕꯣꯛꯅ ꯁꯤꯜꯂꯤꯕꯁꯤꯡꯁꯦ ꯅꯪꯒꯤ ꯐꯅꯕꯅꯤ ꯅꯔꯥꯏꯕꯛ ꯐꯔꯕꯅꯤꯕꯣ ꯑꯩꯇꯕꯨ ꯂꯥꯏꯔꯤꯛ ꯊꯋꯥꯏ ꯌꯥꯎꯗꯕꯒꯤ ꯇꯧꯕꯅꯤ ꯅꯪꯗꯤ ꯂꯥꯏꯔꯤꯛ ꯑꯗꯨ ꯐꯕꯅꯤ ꯁꯦꯜ ꯈꯛ ꯋꯥꯠꯄꯒꯤ ꯂꯩꯐꯝ ꯆꯥꯗꯕꯒꯤ ꯁꯤꯗ ꯂꯩꯕꯅꯤ ꯁꯦꯜꯗꯨꯅ ꯄꯨꯄꯨꯅ ꯄꯨꯊꯣꯛꯄꯤꯔꯦ ꯂꯩꯐꯝꯁꯨ ꯐꯪꯂꯦ
ꯃꯥꯕꯣꯛꯅ ꯅꯍꯥꯟ ꯈꯖꯤꯛ ꯋꯥ ꯍꯧꯗꯣꯔꯛꯄꯕꯨ ꯄꯨꯄꯨꯅ ꯅꯪꯕꯨ ꯄꯥꯝꯖꯩ ꯃꯁꯨ ꯅꯨꯄꯤ ꯊꯣꯏꯕꯤꯁꯦ ꯅꯪꯉꯣꯟꯗ ꯊꯥꯖꯅꯤꯡꯉꯤ ꯑꯗꯨꯒꯤ ꯅꯪꯕꯨ ꯃꯤ ꯑꯣꯏꯅꯕ ꯁꯦꯝꯕꯤꯔꯤꯕꯅꯤ ꯍꯥꯏꯅꯦ ꯆꯨꯝꯕ꯭ꯔꯣ ꯋꯥꯁꯦ ꯅꯪꯁꯨ ꯍꯥꯟꯅ ꯈꯪꯕ꯭ꯔꯣ ꯄꯥꯔꯤ ꯃꯃꯥꯏꯗꯣ ꯅꯥꯀꯜ ꯑꯃꯗ ꯂꯩꯊꯣꯛꯏ ꯈꯣꯟꯖꯦꯜ ꯑꯗꯨ ꯄꯦꯟꯗꯕꯅ ꯊꯜꯂꯤ ꯇꯥꯛꯂꯤ ꯃꯤꯕꯨ ꯂꯦꯝꯅ ꯍꯦꯛꯇ ꯁꯦꯝꯕꯤꯕ ꯌꯥꯕ ꯃꯥꯕꯣꯛꯅ ꯋꯥ ꯃꯌꯥꯝ ꯑꯃ ꯍꯥꯏꯔꯝꯃꯤ ꯄꯨꯄꯨꯅ ꯍꯥꯏꯕ ꯏꯜꯂꯨ ꯃꯁꯨ ꯅꯨꯄꯤꯁꯦ ꯂꯨꯅ ꯇꯧ ꯑꯗꯨꯝ ꯇꯧꯔꯗꯤ ꯑꯩ ꯃꯤ ꯑꯃ ꯑꯣꯏꯕ ꯉꯝꯒꯅꯤ ꯁꯤꯅꯤ ꯍꯥꯏꯔꯤꯁꯤꯅꯗꯤ ꯄꯨꯄꯨꯅ ꯅꯪꯕꯨ ꯃꯤ ꯑꯣꯏꯍꯟꯕꯤꯅꯕ ꯁꯦꯝꯕꯤꯔꯤꯕ ꯂꯩꯐꯝ ꯄꯤꯔꯤꯕ ꯁꯦꯜ ꯄꯨꯊꯣꯛꯔꯤꯕ ꯅꯪꯕꯨ ꯂꯨꯅ ꯇꯧꯔꯤꯕꯁꯦ ꯊꯣꯏꯕꯤꯅ ꯅꯪꯕు ꯈꯣꯏꯗꯥꯖꯔꯤꯕ ꯅꯪꯒꯤ ꯁꯦꯕꯥ ꯇꯧꯔꯤꯕꯁꯤꯡ ꯑꯁꯤ ꯍꯌꯦꯡ ꯅꯪꯅ ꯃꯤ ꯑꯣꯏꯔꯒ ꯊꯣꯏꯕꯤꯁꯦ ꯅꯪꯅ ꯂꯧ ꯅꯪꯒꯤ ꯅꯨꯄꯤ ꯑꯣꯏꯌꯨ ꯍꯥꯏꯕꯅꯤꯅꯦ ꯃꯥꯕꯣꯛꯅꯁꯨ ꯋꯥꯐꯝ ꯄꯨꯝꯕꯁꯦ ꯌꯥꯏ ꯍꯥꯏꯕꯀꯣ ꯍꯦꯔꯥ ꯅꯨꯄꯥꯕꯨ ꯍꯦꯛꯇ ꯌꯣꯟꯊꯣꯛꯄ ꯄꯥꯡꯀꯛ ꯑꯣꯏꯔꯤꯁꯤꯗꯤ ꯃꯥꯕꯣꯛꯁꯨ ꯎꯄꯥꯏ ꯂꯩꯇꯗꯨꯅ ꯇꯧꯖꯔꯤ ꯑꯣꯏꯅꯤ ꯅꯣꯏ ꯌꯨꯝ ꯏꯪꯈꯣꯜꯁꯨ ꯂꯩꯇ꯭ꯔꯦꯗꯣ ꯊꯥꯏꯅ ꯅꯣꯏ ꯄꯥꯕ ꯅꯥꯕꯗ ꯂꯣꯏꯅ ꯌꯣꯟꯈ꯭ꯔꯦ ꯍꯥꯏꯕꯗꯥꯏꯅꯦ ꯃꯥꯕꯣꯛꯁꯨ ꯃꯤꯒꯤꯗ ꯍꯧꯖꯤꯛ ꯂꯩꯔꯤ ꯍꯥꯏꯕꯗꯥꯏ ꯁꯦꯜꯁꯨ ꯇꯥꯟꯕ ꯉꯝꯕ ꯅꯠꯇꯦ ꯅꯣꯡꯃꯒꯤ ꯆꯔꯥ ꯅꯠꯇꯅ ꯑꯗꯨꯅ ꯅꯪꯕꯨ ꯃꯤ ꯑꯣꯏꯍꯟꯕ ꯉꯝꯕꯅ ꯄꯨꯄꯨꯗ ꯅꯪꯕꯨ ꯁꯤꯟꯅꯊꯣꯛꯄ ꯑꯣꯏꯔꯝꯒꯅꯤ ꯅꯤꯡꯊꯦꯝꯁꯨ ꯋꯥꯗꯣ ꯃꯈꯥ ꯇꯥꯕ ꯉꯝꯗ꯭ꯔꯕ꯭ꯔꯥ ꯅꯠꯇ꯭ꯔꯒ ꯍꯥꯏꯅꯤꯡꯗꯕ꯭ꯔꯥ ꯃꯃꯥꯏꯗꯣ ꯅꯥꯀꯜ ꯑꯃꯗ ꯂꯩꯊꯣꯛꯈꯤ ꯄꯥꯔꯤꯒꯤ ꯈꯣꯟꯖꯦꯜꯗꯣ ꯈꯛꯅꯤ ꯃꯥꯅ ꯇꯥꯔꯤꯕ ꯍꯥꯏꯕꯕꯨ ꯊꯦꯝꯕ ꯑꯩꯒꯤ ꯄꯨꯟꯁꯤꯁꯦ ꯄꯨꯄꯨ ꯁꯅꯥꯍꯜꯗ ꯕꯟꯗꯣꯞ ꯊꯝꯗꯣꯛꯄꯒꯨꯝꯕꯅꯤ ꯏꯁꯥꯅ ꯌꯥꯏ ꯍꯌꯦꯡꯋꯥꯏ ꯑꯩꯅ ꯃꯤ ꯑꯣꯏꯔꯀꯥꯟꯗ ꯕꯟꯗꯣꯞ ꯍꯟꯗꯣꯛꯄ ꯑꯣꯏꯅ ꯃꯁꯨ ꯅꯨꯄꯤꯁꯦ ꯑꯩꯅ ꯂꯧꯗꯧꯕ ꯁꯤꯕꯨ ꯍꯧꯅꯕ꯭ꯔꯣ ꯑꯩꯅꯁꯨ ꯃꯥꯕꯣꯛꯅ ꯅꯨꯡꯉꯥꯏꯈꯤꯔꯣꯏ ꯍꯥꯏꯕꯗ ꯇꯨꯃꯤꯟ ꯂꯩꯕꯅꯤ ꯂꯣꯏꯅ ꯌꯥꯔꯦ ꯄꯥꯝꯗꯕ ꯄꯣꯠꯄꯨ ꯅꯝꯗꯨꯅ ꯆꯥꯎ ꯍꯥꯏꯗꯨꯅ ꯏꯌꯥꯗ ꯏꯟꯁꯤꯟꯕꯤꯕ ꯌꯥꯅꯤꯡꯗꯕ ꯋꯥꯈꯜꯕꯨ ꯌꯥꯗꯕ ꯌꯥꯔꯣꯏ ꯍꯥꯏꯅ ꯏꯈꯨꯠ ꯏꯈꯣꯡ ꯑꯅꯤꯃꯛ ꯄꯨꯟꯁꯤꯟꯕꯤꯕ ꯁꯤꯕꯨ ꯀꯔꯤ ꯃꯇꯧꯅꯣ ꯆꯝꯅ ꯍꯤꯡꯕ ꯄꯥꯝꯃꯤ ꯑꯩꯗꯤ ꯑꯆꯧꯕ ꯃꯤ ꯑꯣꯏꯕ ꯉꯝꯗ꯭ꯔꯕꯁꯨ ꯅꯣꯡꯃꯗꯤ ꯆꯔꯥ ꯇꯥꯟꯗꯨꯅ ꯏꯁꯥꯒꯤ ꯅꯤꯡꯇꯝꯕ ꯐꯪꯗꯨꯅ ꯃꯆꯤ ꯑꯃꯗ ꯂꯩꯕꯗꯣ ꯑꯩ ꯄꯥꯝꯃꯤ ꯊꯦꯝꯕ ꯃꯥꯕꯣꯛꯇ ꯋꯥ ꯍꯥꯏꯒꯦ ꯈꯜꯂꯤ ꯃꯥꯒꯤ ꯃꯁꯛ ꯎꯕꯗ ꯋꯥ ꯍꯥꯏꯕꯗꯤ ꯑꯩ ꯉꯝꯗꯦ ꯃꯥꯅ ꯑꯍꯦꯟꯕ ꯋꯥ ꯍꯥꯏꯔꯝꯃꯤ ꯄꯨꯄꯨ ꯁꯅꯥꯍꯜꯅ ꯑꯍꯦꯟꯕ ꯋꯥꯍꯩ ꯍꯥꯏ ꯃꯁꯨ ꯅꯨꯄꯤꯁꯤꯅ ꯏꯅꯥꯛꯇ ꯇꯣꯏꯅ ꯂꯥꯛꯏ ꯄꯨꯄꯨꯅ ꯃꯁꯨꯁꯤꯕꯨ ꯃꯅꯤꯡ ꯇꯧꯍꯜꯂꯤ ꯈꯝꯖꯤꯟꯗꯦ ꯁꯤꯕꯨ ꯑꯆꯝꯕ ꯃꯇꯧꯅꯤ ꯍꯥꯏꯅ ꯂꯧꯒꯗ꯭ꯔꯥ ꯅꯤꯡꯊꯦꯝ ꯃꯈꯨꯠ ꯑꯅꯤ ꯐꯠꯀꯟꯗꯨꯅ ꯄꯥꯔꯤꯒꯤ ꯋꯥꯈꯜꯗꯣ ꯍꯦꯟꯅ ꯈꯟꯖꯤꯜꯂꯅꯨ ꯇꯨꯃꯤꯟ ꯂꯩꯔꯣ ꯃꯇꯥꯒꯨꯝꯅ ꯍꯥꯏ ꯍꯩ ꯃꯍꯥꯁꯣꯏ ꯌꯥꯔꯦ ꯂꯦꯞꯄꯣ ꯈꯪꯖꯗ꯭ꯔꯦ ꯑꯩ ꯈꯪꯗ꯭ꯔꯦꯀꯣ ꯅꯪꯕꯨꯅꯦ ꯃꯤ ꯑꯆꯧꯕꯁꯨ ꯑꯣꯏꯔꯣ ꯑꯗꯨꯒ ꯊꯣꯏꯕꯤꯁꯦ ꯂꯨꯍꯣꯡꯗꯨꯅ ꯂꯧꯕꯤꯔꯣ ꯀꯔꯤ ꯀꯥꯏ ꯃꯁꯛꯁꯨ ꯀꯥ ꯍꯦꯟꯅ ꯊꯤꯕ ꯅꯠꯇꯦ ꯃꯔꯝꯁꯨ ꯃꯣꯛꯆꯩ ꯂꯥꯏꯔꯤꯛꯇꯕꯨꯗꯤ ꯌꯥꯝꯅ ꯍꯩꯇ꯭ꯔꯤ ꯄꯨꯄꯨꯁꯨ ꯃꯁꯨ ꯑꯃꯇ ꯉꯥꯏꯕꯤꯁꯤꯒꯤ ꯐꯅꯕ ꯁꯤꯟꯖꯔꯤꯕ ꯑꯣꯏꯒꯅꯤ ꯑꯩꯒꯤ ꯅꯤꯡꯇꯝꯕꯗꯤ ꯑꯩꯅ ꯈꯣꯏꯗꯥꯖꯕꯤ ꯃꯥꯕꯨ ꯑꯩꯒꯤ ꯑꯣꯏꯅꯤ ꯂꯝꯂꯥꯟꯕꯤ ꯑꯃ ꯍꯦꯛꯇ ꯅꯪꯒꯤ ꯑꯣꯏꯌꯨ ꯍꯥꯏꯔꯛꯄ ꯑꯩꯅꯁꯨ ꯏꯀꯣꯛꯅꯅ ꯍꯣꯏ ꯍꯥꯏꯕ ꯁꯤꯕꯨ ꯆꯨꯝꯂꯤꯕ꯭ꯔꯥꯅꯦ ꯊꯦꯝꯕ ꯀꯥꯟꯗꯦ ꯑꯩ ꯃꯐꯝꯁꯤ ꯊꯨꯅ ꯊꯥꯗꯣꯛꯅꯕ ꯇꯧꯏ ꯅꯪ ꯑꯩꯒꯤ ꯏꯇꯦꯡ ꯈꯖꯤꯛꯇꯤ ꯄꯥꯡ ꯄꯥꯔꯤꯌꯥ ꯇꯨꯡꯒꯤ ꯈꯜꯂꯨ ꯋꯥꯖꯔꯛꯂꯕꯤ ꯃꯕꯣꯛ ꯂꯩꯃꯒꯤ ꯈꯜꯂꯨ ꯃꯥꯕꯨ ꯅꯨꯡꯉꯥꯏꯍꯟꯕꯅ ꯅꯪꯒꯤ ꯅꯊꯧꯅꯤ ꯍꯥꯏꯈꯤꯕꯗꯥꯏ ꯄꯨꯄꯨ ꯁꯅꯥꯍꯜꯒꯤ ꯃꯇꯦꯡ ꯌꯥꯎꯗꯅ ꯊꯣꯏꯕꯤꯁꯦ ꯅꯪꯅ ꯂꯨꯍꯣꯡꯗꯨꯅ ꯂꯧꯗꯅ ꯀꯔꯝꯅ ꯅꯪ ꯃꯍꯩ ꯃꯈꯥ ꯇꯝꯊꯕ ꯉꯝꯒꯅꯤ ꯅꯪꯕꯨ ꯃꯅꯤꯄꯨꯔ ꯋꯥꯡꯃꯗ ꯆꯠꯇꯨꯅ ꯂꯥꯏꯔꯤꯛ ꯇꯝꯂꯨꯅꯤ ꯍꯥꯏꯕꯗꯥꯏꯅꯦ ꯑꯩꯅ ꯁꯦꯜ ꯄꯥꯏꯕꯁꯨ ꯅꯠꯇꯦ ꯑꯩꯅ ꯁꯦꯜ ꯄꯥꯏꯕ ꯃꯆꯥ ꯑꯣꯏꯔꯝꯂꯕꯗꯤ ꯈꯪꯒꯗꯕꯅꯤ ꯅꯪꯅ ꯋꯥꯔꯤꯁꯦ ꯋꯥꯔꯝꯂꯣꯏꯗꯕꯅꯤ ꯀꯥꯟꯅꯗꯦ ꯑꯇꯩ ꯋꯥꯈꯜ ꯈꯜꯂꯨꯅꯨ ꯊꯣꯏꯕꯤꯁꯦ ꯅꯪꯅ ꯂꯧꯕ ꯅꯠꯇꯅ ꯅꯪ ꯎꯄꯥꯏ ꯂꯩꯇꯦꯕꯣ ꯅꯨꯡꯁꯤꯕꯤꯔꯣ ꯀꯩꯗꯧꯒꯦ ꯑꯉꯥꯡꯁꯦ ꯃꯔꯝꯁꯨ ꯐꯅ ꯃꯣꯛꯆꯩ ꯇꯥꯃꯣꯆꯧ ꯍꯥꯏꯗꯅ ꯑꯩꯕꯨꯅ ꯗꯗꯥ ꯌꯣꯡꯊꯦꯝ ꯍꯥꯏꯅꯩ ꯄꯥꯔꯤꯗ ꯐ꯭ꯔꯪ ꯁꯥꯎꯅ ꯅꯤꯡꯊꯦꯝꯒꯤ ꯋꯥꯍꯩꯁꯤꯡꯗꯨꯅ ꯃꯥꯕꯨ ꯑꯣꯠꯂꯤꯕ꯭ꯔꯥ ꯅꯠꯇ꯭ꯔꯒ ꯑꯗꯣ ꯍꯩꯅꯍꯟꯗ꯭ꯔꯤꯕ꯭ꯔꯥ ꯑꯅꯤꯁꯤꯒꯤ ꯃꯔꯛꯇ ꯄꯥꯎꯈꯨꯝ ꯑꯃꯗꯤ ꯂꯩ ꯃꯥꯅ ꯑꯗꯨꯝ ꯀꯧꯔꯛꯄꯗꯨꯗꯅꯤ ꯏꯅꯥꯛꯁꯤꯗ ꯍꯩꯅꯗ꯭ꯔꯦ ꯈꯪꯂꯁꯨ ꯁꯨꯔꯨ ꯁꯨꯔꯨ ꯅꯩꯁꯤꯟꯗꯨꯅ ꯂꯩꯕꯗꯨꯗꯅꯤ ꯑꯩꯅ ꯌꯨꯝꯁꯦ ꯊꯥꯗꯣꯛꯇꯨꯅ ꯆꯠꯅꯤꯡꯂꯤꯕ ꯏꯁꯥꯁꯦ ꯃꯃꯜ ꯂꯩꯇ꯭ꯔꯤ ꯃꯣꯏꯒꯤ ꯃꯔꯜ ꯆꯥꯔꯕꯅꯤꯅ ꯃꯣꯏꯒꯤ ꯃꯔꯜ ꯍꯤꯡꯂꯕꯅꯤꯅ ꯃꯈꯣꯏꯅ ꯍꯥꯏꯕ ꯏꯟꯕ ꯇꯥꯕꯅꯤ ꯑꯩꯒꯤ ꯅꯤꯡꯇꯝꯕꯅ ꯀꯗꯣꯝꯗ ꯊꯦꯝꯕ ꯈꯜꯂꯨꯅꯦ ꯄꯨꯟꯁꯤꯁꯦ ꯑꯁꯨꯛ ꯋꯥꯔꯛꯀꯅꯤ ꯍꯥꯏꯕ ꯇꯧꯔꯤꯕꯁꯤꯡꯁꯦ ꯌꯥꯝꯅ ꯍꯩꯅꯗ꯭ꯔꯤ ꯑꯩ ꯋꯥꯈꯜ ꯌꯥꯝꯅ ꯁꯥꯏ ꯄꯥꯔꯤꯒꯤ ꯋꯥꯍꯩꯁꯤꯡ ꯑꯗꯣ ꯂꯝꯍꯦꯜꯂꯤ ꯃꯇꯥꯒꯨꯝ ꯐꯥꯖꯤꯟꯒꯦ ꯂꯥꯛꯂꯤꯕ꯭ꯔꯥ ꯊꯣꯡ ꯑꯗꯣ ꯃꯈꯣꯜ ꯊꯣꯛꯅ ꯊꯨꯅ ꯍꯥꯡꯗꯣꯔꯛꯏ ꯑꯅꯤꯃꯛ ꯊꯣꯡꯂꯣꯝꯗ ꯌꯦꯡꯂꯨꯏ ꯃꯄꯨ ꯁꯅꯥꯍꯜ ꯑꯣꯏꯔꯝꯂꯗ꯭ꯔꯥ ꯍꯥꯏꯗꯅ ꯅꯤꯡꯊꯦꯝꯗꯤ ꯍꯦꯛ ꯃꯤꯄꯥꯏꯔꯨꯔꯤ ꯄꯥꯔꯤꯒꯤ ꯃꯤꯀꯨꯞ ꯑꯅꯤ ꯐꯥꯅ ꯊꯣꯡꯂꯣꯝꯗ ꯌꯦꯡꯂꯕ ꯅꯠꯇꯦ ꯊꯨꯅ ꯃꯃꯥꯏꯗꯨ ꯂꯩꯁꯤꯟꯈ꯭ꯔꯦ ꯅꯤꯡꯊꯦꯝ ꯈꯛꯅꯤ ꯌꯦꯡꯍꯧꯔꯤꯕ ꯊꯣꯏꯕꯤ ꯀꯩꯅꯣ ꯅꯪꯕꯣ ꯆꯪꯂꯛꯀꯦ ꯍꯥꯏꯕ ꯌꯥꯗ꯭ꯔꯣ ꯈꯪꯉꯤꯅꯦ ꯍꯦꯃꯥ ꯄꯦꯟꯖꯅꯅꯣ ꯌꯦꯡꯕꯗ ꯄꯥꯔꯤꯗ ꯌꯦꯡꯉꯤ ꯋꯥꯅ ꯅꯤꯡꯊꯦꯝꯒꯤ ꯄꯥꯎꯈꯨꯝ ꯑꯣꯏꯍꯜꯂꯤ
Hera, dada Yongthem, yumni kaino. Nang sida laise kuimale. Mi larik amata paaba yaroi. Lao, chakumda insang hauna thongamo. Aide haite. Pupusu yen thongba haite. Lao dada, aina pupudagi yen lainaba pesa lauri. Kadaidagi yen. Ibani huzik laibu chaluse. Pupudi yen chade kangsoi thongni hayawi. Nangna thongbiyudana. Talidai chatpa. Yumda charakpada ngairi. Nangi yendo ai chajaningdeba. Insang thongba haisu haitana aidi. Ado yendo nangna chabiyo haibra. Dukandagi laiminaruse haibani. Mi tamochau larik paaba wakini. Yen thonglaga chahani. Nangna kari khangani. Migi nupa wahanba yaponte. Mi officer ohenduin. Hera, hare hare thubi. Nang se class 8 kare haibu. Ikai badi fazana khangrane ha. Ningthengi wado haibaga loiba nangandi. Sat mai hongnabi. Angau apawbi do changsilatuna ningthemgi khudangbo makut ani paisan hana gun chinglari. Nathawra, lao dada, lao haibani. Mi larik paabada yetpiranu kaisu. Ningthem itan tanna fana kuinadi mana ngamnab honajai. Hai, khudang paida nang chingine. Hai, pariya, khamune. Nangi thuibi nai bu chinglene. Thuibi. Hema warong na yingi mikup adada. Tumin, murti on kraba paribo. Dada Yongthem, aigi pupuna thonbiba mingse hazadra. Aigi school da kaunaba ming hema sidi nahanwai koi babana tholambani hai. Ado aigi pupuna thonbiba nangna huzik kaukiba ming aduna hena pami. Hazai ko aigi mingse. Ado amuk hansina warau mireng ama murti duda yengza haigi haina haikiba mikupta adugi hemagi waisingi. Amuk phawba adumna tamuchawna de aibu kaubidi mingse amukta kaubide kau sunga yade larik tang haiba apang budu nangi namanabase krakra chairamu. Dada Yongthem, ai tamuchawna nangna kaubudawna ai suthobi haina kaubudo yamna taning. Ningthem nokladuna pari de yeng laknabi. Asengro pariya amukta kaubiyudana mi angangse mathwai nuwaidrene se. Hai pariya yenglawne. Taribro nangbo. Tumin laikrene se. Thuibi, kaino nangna aigi marumdagi parida hurandani yenglibadi. Tasinadine. Hai thuibi. Kaino ne lambi mayai sida muntri on Krishna. Hai pariya kedore. Nasa nungaidabrane. Mina ngasaidagi kawrise tasinadin se. Sum leptuna le. Lao. Thiengle ne nangbo. Ningthemna hongna hairappaduda mabu gyan tahalari. Pariya punaba mana puduna lambi matai aduda mangduna lepuri. Ayuki sagalakwa nungsa marak aduda amuktang gyan tana nagete yengli. Onthoida ningsangbana thauri ohen mabu punsin kalagi mayai na pukiduna chahi taragi mamangda mapuga tumin lehobi mana mirai biramlabi mayangbi na hema mapugi na thuibigi manakta wakhalgi lambi na lamjing ohen mana jatuna leiruriba. Karigi ngasina kadaidagi ningamdabano. Hemagi mafamdadi madi murtini. Magi thamoigi thawdunungni. Aduda kadomdagino. Hemagi mafamda mana wa haikiba. Matau uraga thamoida pendaba phawlaiba. Sina araibani. Chahi taragi matung asida kaubiyo haijarami. Manaka leptuna kaurose tarage haidana ngaijarami. Hemagi mingo. Mapuna thonbirama mingle. Thoibi haina kauriba. Matawna khonjela do warakpa ngamhaude. Matomda maral sijanindriba. Kayada oleda ise. Matomda khanjai pare henbadi. Pare, karino nang taurisiba. Kibu kire tadabra. Pare nang munine. Pariya, karino nang tauridubo. Kibu kire da tadabro. Pariya nang munine. Hanjana ningthemgi akanba konjelduna mabu ikhang khangali. Chahi taragi mamangdasu hema masunglangi mana murti oikibani dako. Hojikna kana masunglangi mana lepna murti oirubanu. Thoibi masunglangira. Kayada manariba matau anido. Kayada khenariba matau anido.